ꯀꯦꯁꯤ ꯊꯥꯡꯖꯤꯡ ꯃꯄꯨꯝ ꯌꯥꯎꯔꯦ ꯎꯁꯣꯏ ꯎꯇꯤ ꯂꯩꯔꯦ ꯄꯥꯛꯅꯝ ꯑꯃꯒ ꯍꯥꯞꯆꯜꯂꯦ ꯀꯥꯡꯒꯤ ꯈꯦꯆꯤꯅꯤꯀꯣ ꯈꯦꯆꯤꯁꯦ ꯑꯩꯁꯦ ꯅꯍꯥꯟꯒꯩꯗꯤ ꯆꯥꯗꯦ ꯍꯥꯏꯗꯤ ꯀꯩꯅꯣ ꯇꯧꯗꯅꯀꯣ ꯁꯪꯗꯗꯅ ꯊꯕꯛ ꯆꯠꯄꯅꯤꯅ ꯑꯗꯣ ꯏꯆꯦ ꯅꯨꯄꯥꯅ ꯉꯁꯤꯗꯤ ꯏꯆꯦ ꯅꯨꯄꯥ ꯁꯅꯥꯍꯟꯅ ꯊꯧꯕꯥꯜꯒꯤ ꯕꯥꯃꯣꯟ ꯁꯅꯥꯍꯟꯅ ꯌꯥꯝ ꯅꯨꯡꯁꯤꯅ ꯏꯕꯥꯏ ꯈꯦꯆꯤ ꯂꯧ ꯂꯥꯛꯑꯣꯅ ꯑꯗꯨꯃꯥꯏꯅ ꯇꯧꯔꯒ ꯄꯤꯕꯤꯔꯛꯑꯦ ꯑꯗꯣ ꯍꯥꯎꯕ꯭ꯔꯥ ꯌꯦꯡꯒꯦ ꯃꯌꯥꯝ ꯀꯃꯦꯟꯗ ꯑꯩ ꯍꯥꯎꯔꯒꯗꯤ ꯍꯥꯎꯔꯦ ꯍꯥꯏꯖꯔꯝꯒꯦ ꯊꯝꯅꯥꯗ ꯆꯥꯕꯗꯨꯅ ꯍꯦꯟꯅ ꯍꯥꯎꯋꯦ ꯄꯨꯈꯝꯗ ꯆꯥꯕ ꯊꯝꯅꯥꯒꯤ ꯃꯍꯥꯎꯒꯤꯗꯤ Thank you.